ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍꯨ꯫ ꯉꯁꯤ ꯄꯨꯗꯨꯅ ꯂꯥꯛꯂꯤꯕ ꯇꯣꯄꯤꯛ, ꯔꯃꯗꯥꯟ ꯊꯥꯗ ꯅꯤꯒꯗꯕ ꯗꯨꯋꯥꯁꯤꯡ꯫ ꯔꯃꯗꯥꯟ ꯊꯥ ꯑꯁꯤ ꯑꯜꯂꯥꯍꯕꯨ ꯅꯤꯡꯁꯤꯡꯕ, ꯊꯋꯥꯏ ꯆꯥꯎꯈꯠꯅꯕꯒꯤ ꯍꯣꯠꯅꯕ, ꯑꯐꯠꯇꯕ ꯊꯕꯛꯇꯒꯤ ꯊꯩꯗꯣꯛꯄ, ꯌꯦꯡꯍꯩꯗꯕ ꯄꯣꯠꯇꯒꯤ ꯌꯦꯡꯗꯕ, ꯈꯜꯍꯩꯗꯕ ꯋꯥꯈꯜ ꯈꯟꯗꯕ, ꯍꯥꯏꯔꯣꯏꯗꯕ ꯋꯥ ꯍꯥꯏꯗꯕ, ꯃꯤꯋꯥ ꯉꯥꯡꯗꯕ, ꯉꯥꯡꯉꯣꯏꯗꯕ, ꯑꯗꯨꯒꯨꯝꯕ ꯑꯁꯦꯡꯕ ꯑꯜꯂꯥꯍꯒꯤ ꯏꯕꯥꯗꯠꯇ, ꯑꯜꯂꯥꯍꯕꯨ ꯅꯤꯡꯕ ꯈꯨꯔꯨꯝꯕ ꯍꯥꯏꯕ ꯑꯁꯤꯗ ꯊꯃꯣꯏ, ꯍꯛꯆꯥꯡ, ꯊꯋꯥꯏ ꯂꯨꯞꯅ ꯂꯩꯒꯗꯕ ꯊꯥꯅꯤ꯫ ꯍꯥꯏꯔꯤꯕ ꯊꯥꯁꯤꯗ ꯅꯨꯃꯤꯠ ꯃꯁꯤꯡ ꯈꯥꯏꯗꯣꯛꯇꯨꯅ ꯑꯍꯥꯟꯕ 10, ꯑꯅꯤꯁꯨꯕ 10, ꯑꯔꯣꯏꯕ 10, ꯑꯔꯣꯏꯕ 12ꯒꯤ ꯃꯇꯝꯒꯤ ꯗꯨꯋꯥ ꯍꯥꯏꯕ ꯂꯩꯇꯦ꯫ ꯃꯤ ꯈꯔꯅ ꯔꯝꯖꯥꯟꯒꯤ 10ꯁꯨꯕ ꯐꯥꯔꯛꯄꯒꯤ ꯗꯨꯋꯥ ꯅꯠꯇ꯭ꯔꯒ ꯑꯅꯤꯁꯨꯕ 10 ꯐꯥꯔꯛꯄꯒꯤ ꯗꯨꯋꯥ ꯅꯠꯇ꯭ꯔꯒ ꯑꯔꯣꯏꯕ 12ꯒꯤ ꯃꯇꯝꯒꯤ ꯗꯨꯋꯥ ꯍꯥꯏꯅ ꯇꯧꯅꯕ ꯂꯩ꯫ ꯃꯗꯨ ꯏꯁꯂꯥꯝ ꯙꯔꯃꯗ ꯂꯩꯇꯦ꯫ ꯃꯁꯥꯒꯤ ꯋꯥꯈꯜꯅ ꯁꯥꯒꯠꯂ ꯇꯧꯖꯕꯅꯤ꯫ ꯃꯗꯨ ꯇꯁꯦꯡꯅꯃꯛ ꯑꯔꯥꯟꯕꯅꯤ꯫ ꯃꯗꯨ ꯕꯤꯗꯥꯠꯅꯤ꯫ ꯙꯔꯃꯗ ꯑꯅꯧꯕ ꯍꯧꯗꯣꯛꯄꯅꯤ꯫ ꯙꯔꯃꯗ ꯑꯅꯧꯕ ꯍꯧꯗꯣꯛꯄ ꯔꯁꯨꯜꯅ ꯊꯤꯡꯉꯝꯃꯤ, ꯑꯜꯂꯥꯍꯅꯁꯨ ꯌꯥꯗꯦ꯫ ꯀꯨꯔꯥꯟꯒꯤ ꯁꯨꯔꯥ ꯃꯥꯏꯗꯥ ꯑꯥꯌꯥꯠ 3ꯁꯨꯕꯗ ꯑꯜꯂꯥꯍꯅ ꯙꯔꯃ ꯑꯁꯤ ꯃꯄꯨꯡ ꯐꯥꯍꯟꯕꯤꯈ꯭ꯔꯦ ꯍꯥꯏꯔꯦ꯫ ꯑꯗꯣ ꯑꯜꯂꯥꯍꯒꯤ ꯔꯁꯨꯜꯅ ꯍꯥꯏ, ꯕꯤꯗꯥꯠ ꯇꯧꯕ ꯈꯨꯗꯤꯡꯃꯛ ꯑꯔꯥꯟꯕꯅꯤ, ꯑꯗꯣ ꯑꯔꯥꯟꯕ ꯈꯨꯗꯤꯡꯃꯛꯀꯤ ꯂꯩꯐꯝꯗꯤ ꯖꯍꯟꯅꯝꯅꯤ ꯍꯥꯏ꯫ ꯃꯤꯑꯣꯏ ꯈꯔꯅ ꯊꯥꯁꯤꯕꯨ ꯁꯔꯨꯛ ꯑꯍꯨꯝ ꯊꯣꯛꯅ ꯍꯦꯛꯇ ꯈꯥꯏꯗꯣꯛꯄ ꯊꯦꯡꯅꯩ꯫ ꯃꯗꯨ ꯏꯕꯅꯦ ꯈꯨꯖꯩꯃꯥ ꯍꯗꯤꯁꯇꯒꯤ ꯃꯔꯨ ꯑꯣꯏꯅ ꯂꯧꯊꯣꯔꯛꯏ ꯃꯈꯣꯏꯅ꯫ ꯃꯥꯒꯤ ꯁꯍꯤ, ꯏꯕꯅꯦ ꯈꯨꯖꯩꯃꯥꯒꯤ ꯁꯍꯤꯗ ꯑꯩꯈꯣꯏꯒꯤ 1887ꯗ ꯁꯜꯃꯥꯟꯗꯒꯤ ꯄꯥꯎꯗꯝꯃꯤ ꯃꯗꯨꯗꯤ ꯑꯜꯂꯥꯍꯒꯤ ꯔꯁꯨꯜꯅ ꯑꯩꯈꯣꯏꯗ ꯍꯥꯏꯔꯝꯃꯤ, ꯁꯕꯥꯟꯒꯤ ꯑꯔꯣꯏꯕꯗ, "ꯍꯦ ꯃꯤꯑꯣꯏꯕ, ꯑꯆꯧꯕ ꯊꯥ ꯑꯃ ꯂꯥꯛꯂꯦ, ꯕꯔꯀꯠꯀꯤ ꯊꯥ꯫ ꯁꯤꯒꯤ ꯊꯥꯁꯤꯒꯤ ꯑꯍꯧꯕꯁꯤꯅ ꯔꯍꯃꯥꯒꯤ ꯅꯨꯃꯤꯠꯅꯤ, ꯍꯥꯏꯕꯗꯤ ꯊꯧꯖꯥꯜꯒꯤ ꯅꯨꯃꯤꯠꯅꯤ꯫ ꯑꯔꯣꯏꯕꯁꯤꯅ ꯉꯥꯛꯄꯤꯅꯕꯒꯤꯅꯤ, ꯑꯗꯨꯒ ꯑꯔꯣꯏꯕꯁꯤꯅ ꯖꯍꯟꯅꯝꯗꯒꯤ ꯀꯟꯕꯤꯅꯕ ꯅꯨꯃꯤꯠꯅꯤ꯫ ꯁꯨꯃꯥꯏꯅ ꯊꯥꯁꯦ ꯃꯆꯦꯠ ꯃꯆꯦꯠ ꯊꯨꯒꯥꯏꯔꯒ 10 10 ꯊꯣꯛꯅ ꯑꯍꯨꯝꯂꯛ ꯊꯨꯒꯥꯏꯌꯦꯕ ꯃꯣꯏꯅꯀꯣ, ꯍꯥꯏꯔꯤꯕ ꯍꯗꯤꯁꯁꯤꯗ꯫ ꯑꯗꯒꯤ ꯃꯁꯤꯒꯤ ꯏꯕꯅꯦ ꯈꯨꯖꯩꯃꯥꯅ, ꯃꯁꯤ ꯏꯕꯅꯦ ꯈꯨꯖꯩꯃꯥꯅ ꯃꯔꯝꯗꯤ ꯏꯄꯤ ꯄꯤꯗꯅ ꯁꯍꯤꯅꯤ ꯍꯥꯏꯔꯝꯃꯤ, ꯃꯍꯥꯛꯀꯤ ꯁꯍꯤꯗ꯫ ꯑꯗꯨꯕꯨ ꯅꯠꯇꯦ, ꯑꯁꯣꯏꯕꯅꯤ ꯃꯁꯤ꯫ ꯑꯁꯣꯏꯕꯅꯤ ꯍꯥꯏꯅ ꯃꯔꯝꯒ ꯂꯣꯏꯅꯅ ꯗꯥꯏꯐ ꯍꯗꯤꯁꯅꯤ ꯍꯥꯏꯅ ꯃꯨꯍꯗꯤꯁ ꯑꯇꯩꯅ ꯑꯃꯨꯛꯀꯁꯨ ꯎꯠꯂꯤꯕ꯫ ꯃꯍꯥꯛꯀꯤ ꯑꯁꯣꯏꯕꯅꯤ ꯃꯁꯤ꯫ ꯏꯕꯅꯦ ꯈꯨꯖꯩꯃꯥꯒꯤ ꯗꯥꯏꯐ ꯍꯗꯤꯁ, ꯁꯍꯤ ꯅꯠꯇꯦꯕ꯫ ꯀꯅꯥ ꯀꯅꯥꯅ? ꯏꯃꯥꯝ ꯑꯍꯃꯗ, ꯏꯕꯅꯦ ꯃꯥꯏꯟ, ꯑꯜ ꯅꯁꯥꯏ, ꯏꯕꯅꯦ ꯈꯨꯖꯩꯃꯥ, ꯑꯜ ꯖꯧꯖꯥꯅꯤ ꯑꯃꯗꯤ ꯑꯇꯩꯅ ꯁꯍꯤꯅ, ꯑꯇꯩ ꯀꯌꯥꯅ ꯁꯍꯤ ꯅꯠꯇꯦꯅ ꯍꯥꯏꯔꯝꯃꯦꯕ꯫ ꯃꯁꯤ ꯁꯤꯌꯥꯔ ꯑꯂꯥꯃꯤꯜ ꯅꯨꯕꯂꯥ 5:207ꯗ ꯌꯥꯎꯔꯤ꯫ ꯃꯁꯤꯒꯤ ꯍꯥꯏꯐꯦꯠ ꯃꯥꯟꯅꯕ ꯑꯇꯣꯞꯄ ꯍꯗꯤꯁ ꯑꯃꯁꯨ ꯂꯩ꯫ ꯍꯗꯤꯁ ꯇꯤꯔꯃꯤꯖꯤ, ꯍꯗꯤꯁ ꯅꯝꯕꯔ 682ꯗ ꯑꯁꯨꯝꯅ ꯄꯥꯎꯗꯝꯃꯤ, ꯑꯕꯨ ꯍꯨꯔꯩꯔꯥꯗꯒꯤ, ꯔꯃꯗꯥꯟ ꯑꯍꯤꯡ ꯑꯍꯥꯟꯕ ꯐꯠꯇꯕ ꯖꯤꯟꯁꯤꯡ ꯐꯥꯖꯤꯟꯈꯤ, ꯑꯗꯨꯒ ꯖꯍꯟꯅꯝꯒꯤ ꯊꯣꯡꯁꯤꯡ ꯂꯣꯟꯁꯤꯜꯂꯤ꯫ ꯖꯟꯅꯠꯀꯤ ꯊꯣꯡꯁꯤꯡ ꯍꯥꯡꯗꯣꯛꯇꯨꯅ ꯊꯝꯃꯤ, ꯑꯃꯠꯇ ꯊꯤꯡꯕꯤꯗꯦ꯫ ꯑꯀꯧꯕ ꯑꯃꯅ ꯀꯧꯔꯒ ꯍꯥꯏꯒꯅꯤ, "ꯍꯦ ꯑꯐꯕ ꯊꯕꯛ, ꯑꯐꯕ ꯊꯤꯕꯁꯤꯡ ꯌꯦꯡꯁꯤꯜꯂꯨ, ꯌꯥꯡꯁꯤꯜꯂꯨ꯫ ꯍꯦ ꯑꯐꯠꯇꯕ ꯊꯤꯕꯁꯤꯡ ꯂꯦꯞꯄꯨ꯫" ꯑꯗꯨꯒ ꯑꯜꯂꯥꯍꯒꯤ ꯃꯤꯁꯤꯡ ꯂꯩ, ꯃꯥꯅ ꯊꯥꯗꯣꯛꯄ ꯖꯍꯟꯅꯝꯗꯒꯤ, ꯑꯗꯨꯒ ꯃꯗꯨ ꯅꯨꯡꯇꯤꯒꯤ ꯊꯣꯛꯄ ꯊꯧꯗꯣꯛꯅꯤ꯫ ꯁꯤꯅꯤ ꯇꯤꯔꯃꯤꯖꯤꯒꯤ ꯍꯗꯤꯁ꯫ ꯑꯗꯨꯕꯨ ꯁꯤꯒꯤ ꯍꯗꯤꯁꯁꯤꯗꯒꯤ ꯃꯇꯝ ꯈꯥꯏꯗꯣꯛꯄ ꯌꯥꯗꯦ꯫ ꯃꯊꯛꯀꯤꯁꯤꯒꯤꯗꯒ ꯍꯧꯖꯤꯛ ꯍꯥꯏꯈ꯭ꯔꯤꯕ ꯄꯟꯈ꯭ꯔꯤꯕ ꯏꯕꯅꯦ ꯈꯨꯖꯩꯃꯥꯁꯤꯒ ꯑꯩꯈꯣꯏꯒꯤ ꯁꯔꯨꯛ ꯈꯥꯏꯗꯣꯛꯀꯨꯝ ꯈꯥꯏꯗꯣꯛꯄ ꯌꯥꯗꯦ꯫ ꯁꯤꯗꯤ ꯁꯔꯨꯛꯀꯤ ꯋꯥ ꯅꯠꯇꯦꯕ, ꯏꯃꯥꯝ ꯇꯤꯔꯃꯤꯖꯤꯅ ꯄꯜꯂꯤꯕ ꯍꯗꯤꯁꯁꯤꯗꯤ꯫ ꯁꯤꯒ ꯃꯥꯟꯅꯅ, ꯁꯤꯒꯤ ꯂꯣꯖꯤꯛ ꯔꯤꯖꯅꯤꯡ ꯁꯤꯖꯤꯟꯅꯔꯒ ꯃꯇꯝ ꯈꯥꯏꯗꯣꯛꯄ ꯌꯥꯗꯦ꯫ ꯃꯁꯤ ꯑꯔꯥꯟꯕꯅꯤ, ꯑꯗꯨꯃꯥꯏꯅ ꯇꯧꯕꯗꯣ꯫ ꯑꯗꯨꯒ ꯍꯥꯏꯔꯤꯕ ꯃꯇꯝ ꯑꯁꯤ ꯗꯨꯋꯥ ꯌꯥꯝꯅ ꯇꯧꯕ ꯐꯩ, ꯍꯥꯏꯕꯗꯤ ꯔꯝꯖꯥꯟ ꯊꯥꯁꯤꯃꯗ ꯗꯨꯋꯥꯗ, ꯖꯤꯀꯔꯗ ꯂꯦꯟꯕ ꯐꯩ꯫ ꯃꯨꯁꯂꯤꯝꯁꯤꯡꯅ ꯊꯥ ꯑꯁꯤꯗ ꯗꯨꯋꯥ ꯇꯧꯔꯒ ꯑꯍꯤꯡ ꯅꯨꯡꯊꯤꯜ ꯂꯦꯟꯅꯕ ꯍꯣꯠꯅꯒꯗꯕꯅꯤ꯫ ꯑꯜꯂꯥꯍꯗꯒꯤ ꯊꯧꯖꯥꯜ, ꯃꯤꯅꯨꯡꯁꯤ, ꯃꯇꯝ ꯃꯇꯝꯁꯤ ꯕꯔꯀꯥꯒꯤ ꯃꯇꯝ ꯑꯣꯏꯍꯟꯒꯗꯕꯅꯤ ꯍꯥꯏꯅ ꯅꯤꯒꯗꯕꯅꯤ꯫ ꯑꯜꯂꯥꯍꯅ ꯑꯁꯨꯝꯅ ꯍꯥꯏ, ꯁꯨꯔꯥꯇꯨꯜ ꯕꯀꯔꯥ, ꯁꯨꯔꯥ 2ꯁꯨꯕ ꯀꯨꯔꯥꯟꯒꯤ ꯑꯌꯥꯠ 186ꯇ, "ꯑꯗꯨꯒ ꯑꯩꯒꯤ ꯏꯅꯥꯏꯁꯤꯡꯅ ꯑꯩꯒꯤ ꯃꯇꯥꯡꯗ ꯅꯉꯣꯟꯗ, ꯍꯦ ꯃꯨꯍꯝꯃꯗ, ꯍꯪꯕꯗꯣ, ꯇꯁꯦꯡꯅꯃꯛ ꯑꯩ ꯅꯛꯅ ꯂꯩꯌꯦ꯫ ꯅꯤꯖꯔꯤꯕꯗꯨꯅ ꯍꯥꯏꯖꯔꯛꯄꯗꯣ ꯑꯩꯅ ꯇꯥꯕꯤ, ꯃꯥꯅ ꯑꯩꯉꯣꯟꯗ ꯍꯥꯏꯖꯔꯛꯄ ꯃꯇꯝꯗ꯫ ꯑꯗꯨꯅ ꯃꯈꯣꯏꯅꯁꯨ ꯄꯥꯎꯈꯨꯝ ꯄꯤꯕ ꯑꯣꯏꯁꯅꯨ ꯑꯩꯉꯣꯟꯗ, ꯑꯃꯁꯨꯡ ꯑꯩꯉꯣꯟꯗ ꯊꯥꯖꯕ ꯑꯣꯏꯁꯅꯨ, ꯃꯈꯣꯏꯕꯨ ꯂꯝꯖꯤꯡꯕꯤꯅꯕ꯫" ꯊꯥ ꯑꯁꯤꯗ ꯇꯧꯕ ꯌꯥꯕ ꯗꯨꯋꯥꯁꯤꯡ ꯑꯗꯨꯗꯤ ꯀꯩꯀꯩꯅꯣ ꯍꯥꯏꯕ ꯃꯇꯝꯗ, ꯇꯁꯦꯡꯅꯃꯛ ꯊꯥ ꯑꯁꯤꯗ ꯑꯀꯛꯅꯕ ꯗꯨꯋꯥꯁꯤ ꯇꯧꯒꯗꯕꯅꯤ ꯍꯥꯏꯕꯗꯤ ꯍꯗꯤꯁꯇ ꯂꯩꯇꯦ꯫ ꯑꯗꯣ ꯀꯨꯔꯥꯟꯅꯁꯨ ꯇꯥꯛꯄꯤꯗꯦ꯫ ꯑꯗꯨꯕꯨ ꯑꯩꯈꯣꯏꯒꯤ ꯗꯨꯋꯥ ꯇꯧꯅꯕꯒꯤ ꯍꯧꯔꯛꯐꯝꯗꯤ ꯀꯨꯔꯥꯟ ꯑꯃꯁꯨꯡ ꯁꯍꯤ ꯍꯗꯤꯁꯇꯒꯤꯅꯤ꯫ ꯑꯗꯨꯒ ꯑꯜꯂꯥꯍ ꯑꯃꯁꯨꯡ ꯔꯁꯨꯜꯅ ꯇꯝꯕꯤꯕ ꯗꯨꯋꯥꯁꯤꯡꯅ ꯍꯦꯟꯅ ꯋꯥꯍꯩ ꯐꯣꯡꯗꯣꯛꯄꯗ ꯃꯇꯤꯛ ꯃꯒꯨꯟ ꯋꯥꯡꯕ ꯑꯃꯁꯨꯡ ꯃꯇꯤꯛ ꯆꯥꯕ ꯋꯥꯍꯩ ꯌꯥꯎꯕꯅ ꯑꯩꯈꯣꯏꯅ ꯏꯁꯥꯒꯤ ꯋꯥꯍꯩꯅ ꯇꯧꯕꯗꯒꯤꯗꯤ ꯂꯥꯏꯔꯤꯛꯅ ꯇꯝꯕꯤꯕꯗꯒꯤ ꯇꯧꯕꯅ ꯍꯦꯟꯅ ꯐꯩ꯫ ꯗꯨꯋꯥꯁꯤꯡ ꯑꯗꯨ ꯈꯔ ꯍꯥꯏꯖꯔꯛꯂꯕꯗ, ꯈꯔ ꯄꯟꯖꯔꯛꯂꯕꯗ, "ربنا آتنا في الدنيا حسنة وفي الآخرة حسنة وقنا عذاب النار" ꯍꯥꯏꯕꯁꯤ ꯑꯩꯈꯣꯏꯅ ꯁꯤ ꯇꯠꯇꯅ ꯁꯣꯟꯕ ꯌꯥꯏ꯫ ꯍꯥꯏꯔꯤꯕ ꯁꯨꯔꯥ ꯑꯁꯤ ꯁꯣꯟꯕ, ꯍꯥꯏꯔꯤꯕ, ꯁꯣꯔꯤ, ꯍꯥꯏꯔꯤꯕ ꯑꯥꯌꯥꯠ, ꯍꯥꯏꯔꯤꯕ ꯀꯨꯔꯥꯟꯒꯤ ꯑꯥꯌꯥꯠ ꯗꯨꯋꯥ ꯑꯁꯤꯕꯨ ꯑꯩꯈꯣꯏꯅ ꯄꯥꯕ ꯃꯇꯝꯗ, ꯊꯤꯊꯕ ꯃꯇꯝꯗ ꯑꯔꯊꯒ ꯂꯣꯏꯅꯅ ꯋꯥꯈꯜꯗ ꯊꯤꯊꯕꯤꯕ, ꯑꯗꯨ ꯑꯣꯏꯔꯗꯤ ꯄꯨꯛꯅꯤꯡ ꯆꯪꯕ ꯍꯦꯟꯒꯅꯤ, ꯑꯗꯨꯒ ꯃꯗꯨꯒꯤ ꯅꯨꯡꯒꯤ ꯑꯣꯏꯕ ꯋꯥꯐꯝꯗꯨꯒꯤ ꯃꯇꯨꯡ ꯏꯟꯅ ꯑꯩꯈꯣꯏ ꯄꯨꯟꯁꯤ ꯂꯦꯟꯕ ꯉꯝꯒꯅꯤ꯫ ꯍꯥꯏꯔꯤꯕ ꯗꯨꯋꯥꯗꯨꯒꯤ ꯍꯧꯖꯤꯛ ꯑꯩꯅ ꯄꯟꯈꯤꯕꯗꯨꯒꯤ ꯑꯔꯊꯗꯤ ꯀꯩꯅꯣ ꯍꯥꯏꯕ ꯃꯇꯝꯗ, "ꯍꯦ ꯑꯩꯈꯣꯏꯕꯨ ꯌꯣꯛꯄꯤ ꯊꯥꯛꯄꯤꯕ ꯃꯄꯨ, ꯄꯤꯕꯤꯌꯨ ꯑꯩꯈꯣꯏꯗ ꯇꯥꯏꯕꯪꯁꯤꯗꯁꯨ ꯑꯐꯕ ꯑꯃꯁꯨꯡ ꯑꯔꯣꯏꯕ ꯅꯨꯃꯤꯠꯇꯁꯨ ꯑꯐꯕ, ꯑꯗꯨꯒ ꯀꯟꯕꯤꯌꯨ ꯑꯩꯈꯣꯏꯕꯨ ꯃꯩꯒꯤ ꯆꯩꯔꯥꯛꯇꯒꯤ꯫" ꯍꯧꯖꯤꯛꯀꯤ ꯍꯥꯏꯔꯤꯕ "ربنا آتنا في الدنيا حسنة وفي الآخرة حسنة وقنا عذاب النار" ꯍꯥꯏꯕꯁꯤꯒꯤ ꯑꯔꯊꯅꯤ꯫ ꯍꯥꯏꯔꯤꯕꯁꯤ ꯁꯨꯔꯥꯇꯨꯜ ꯕꯀꯔꯥ, ꯀꯨꯔꯥꯟꯒꯤ ꯁꯨꯔꯥ 2ꯁꯨꯕ, ꯑꯥꯌꯥꯠ 201ꯗꯒꯤ ꯂꯧꯊꯣꯔꯛꯄꯅꯤ꯫ ꯑꯁꯨꯃꯥꯏꯅ ꯇꯧꯅ "رب اجعل هذا بلدا آمنا وارزق أهله من الثمرات من آمن منهم بالله واليوم الآخر" ꯍꯥꯏꯔꯤꯕ ꯗꯨꯋꯥ ꯑꯁꯤꯁꯨ ꯁꯨꯔꯥꯇꯨꯜ ꯕꯀꯔꯥꯒꯤ ꯁꯨꯔꯥ 2ꯁꯨꯕ ꯀꯨꯔꯥꯟꯒꯤ ꯑꯌꯥꯠ 126ꯇꯒꯤꯅꯤ꯫ ꯃꯁꯤꯒꯤ ꯑꯔꯊꯅ, ꯑꯩꯒꯤ ꯃꯄꯨ, ꯑꯩꯒꯤ ꯌꯣꯛꯄꯤ ꯊꯥꯛꯄꯤꯕ ꯃꯄꯨ, ꯁꯦꯝꯕꯤꯌꯨ ꯃꯁꯤꯒꯤ ꯁꯍꯔ ꯑꯁꯤꯕꯨ ꯑꯁꯣꯏ ꯑꯉꯥꯝ ꯂꯩꯇꯕ ꯑꯃ ꯑꯣꯏꯅ, ꯑꯃꯁꯨꯡ ꯄꯤꯕꯤꯌꯨ ꯃꯁꯤꯒꯤ ꯃꯤꯁꯤꯡꯗ ꯍꯩ ꯔꯥꯁꯤꯡ ꯃꯈꯣꯏꯒꯤ ꯃꯅꯨꯡꯗꯒꯤ ꯑꯜꯂꯥꯍꯕꯨ ꯑꯃꯁꯨꯡ ꯑꯔꯣꯏꯕ ꯅꯨꯃꯤꯠꯄꯨ ꯊꯥꯖꯕꯁꯤꯡꯗꯨꯗ꯫ ꯑꯃꯁꯨꯡ ꯑꯇꯣꯞꯄ ꯃꯈꯜꯒꯤ ꯗꯨꯋꯥ ꯑꯍꯨꯝꯁꯨꯕ ꯑꯃꯅ, "ربنا ظلمنا أنفسنا وإن لم تغفر لنا وترحمنا لنكونن من الخاسرين"꯫ ꯍꯥꯏꯔꯤꯕꯁꯨ ꯁꯨꯔꯥ 7ꯁꯨꯕ ꯑꯌꯥꯠ 23ꯗꯒꯤꯅꯤ꯫ ꯃꯁꯤꯒꯤ ꯑꯔꯊꯅ, ꯑꯩꯈꯣꯏꯒꯤ ꯃꯄꯨ, ꯑꯩꯈꯣꯏꯅ ꯑꯔꯥꯟꯕ ꯇꯧꯖꯔꯨꯔꯦ ꯏꯁꯥꯗ, ꯅꯪꯅ ꯑꯩꯈꯣꯏꯕꯨ ꯉꯥꯛꯄꯤꯗ꯭ꯔꯕꯗꯤ ꯑꯃꯗꯤ ꯅꯪꯅ ꯑꯩꯈꯣꯏꯗ ꯃꯤꯅꯨꯡꯁꯤ ꯎꯠꯄꯤꯗ꯭ꯔꯕꯗꯤ, ꯑꯩꯈꯣꯏꯗꯤ ꯁꯣꯏꯗꯅꯃꯛꯀꯤ ꯇꯤꯜꯂꯒꯅꯤ ꯃꯥꯡꯖꯔꯕꯁꯤꯡꯒꯤ ꯃꯅꯨꯡꯗ꯫ ꯃꯊꯪꯒꯤ ꯗꯨꯋꯥ ꯑꯃ ꯑꯃꯁꯨ ꯌꯥꯎꯔꯤ, ꯁꯨꯔꯥꯇꯨꯜ ꯑꯥꯔꯥꯐ, ꯀꯨꯔꯥꯟꯒꯤ ꯁꯨꯔꯥ 7ꯁꯨꯕ ꯑꯌꯥꯠ 126ꯇ, "ربنا افرغ علينا صبرا وتوفنا مسلمين"꯫ ꯑꯔꯊꯅ, ꯑꯩꯈꯣꯏꯒꯤ ꯌꯣꯛꯄꯤ ꯊꯥꯛꯄꯤꯕ ꯃꯄꯨ, ꯍꯩꯊꯕꯤꯔꯛꯎ ꯑꯩꯈꯣꯏꯗ ꯈꯥꯡꯖꯕ ꯍꯥꯏꯕꯗꯨ, ꯑꯗꯨꯒ ꯁꯤꯍꯟꯕꯤꯌꯨ ꯑꯩꯈꯣꯏꯕꯨ ꯃꯨꯁꯂꯤꯝꯁꯤꯡ ꯑꯣꯏꯅ꯫ ꯃꯊꯪꯗ ꯑꯃꯨꯛꯀ ꯁꯨꯔꯥ 12ꯁꯨꯕ ꯁꯨꯔꯥ ꯌꯨꯁꯨꯐ, ꯀꯨꯔꯥꯟꯒꯤ ꯑꯌꯥꯠ 101ꯗ ꯑꯁꯨꯝꯅ ꯇꯥꯛꯄꯤ, "أنت وليي في الدنيا والآخرة توفني مسلما وألحقني بالصالحين"꯫ ꯑꯔꯊꯅ, ꯅꯪꯅ ꯑꯩꯕꯨ ꯁꯦꯟꯅꯕꯤꯕꯅꯤ ꯇꯥꯏꯕꯪꯁꯤꯗꯁꯨ ꯑꯃꯁꯨꯡ ꯑꯔꯣꯏꯕ ꯅꯨꯃꯤꯠꯇꯁꯨ꯫ ꯁꯤꯍꯟꯕꯤꯌꯨ ꯑꯩꯕꯨ ꯃꯨꯁꯂꯤꯝ ꯑꯣꯏꯅ, ꯑꯗꯨꯒ ꯄꯨꯍꯟꯕꯤꯌꯨ ꯑꯩꯕꯨ ꯑꯐꯕ ꯇꯧꯕꯁꯤꯡꯒ꯫ ꯃꯊꯪꯒꯤ ꯇꯔꯨꯛꯁꯨꯕ ꯗꯨꯋꯥꯗ ꯁꯨꯔꯥꯇꯨꯜ ꯏꯕ꯭ꯔꯥꯍꯤꯝ, ꯁꯨꯔꯥ 14ꯁꯨꯕ ꯀꯨꯔꯥꯟꯒꯤ ꯑꯌꯥꯠ 35ꯗ, "رب اجعل هذا البلد آمنا واجنبني وبني أن نعبد الأصنام"꯫ ꯑꯩꯒꯤ ꯌꯣꯛꯄꯤ ꯊꯥꯛꯄꯤꯕ ꯃꯄꯨ, ꯑꯣꯏꯍꯟꯕꯤꯌꯨ ꯃꯁꯤꯒꯤ ꯁꯍꯔ ꯑꯁꯤ ꯁꯣꯏ ꯉꯥꯝꯗ꯭ꯔꯕ ꯍꯥꯏꯕꯗꯨ, ꯑꯗꯨꯒ ꯂꯥꯞꯅ ꯊꯝꯕꯤꯌꯨ ꯑꯩ ꯑꯃꯁꯨꯡ ꯑꯩꯒꯤ ꯏꯆꯥ ꯅꯤꯄꯥꯁꯤꯡꯕꯨ ꯃꯨꯔꯇꯤ ꯂꯥꯠꯄꯗꯒꯤ, ꯁꯤꯔꯛ ꯇꯧꯕꯗꯒꯤ, ꯑꯜꯂꯥꯍꯒ ꯂꯦꯡꯃꯥꯟꯅꯕ ꯄꯨꯈꯠꯄꯗꯒꯤ꯫ ꯃꯊꯪꯒꯤ ꯗꯨꯋꯥ ꯑꯃꯁꯨꯡ ꯁꯨꯔꯥ 14ꯁꯨꯕ ꯍꯥꯏꯔꯤꯕ ꯏꯕ꯭ꯔꯥꯍꯤꯝ, ꯁꯨꯔꯥ ꯏꯕ꯭ꯔꯥꯍꯤꯝꯒꯤ 14ꯁꯨꯕ, ꯀꯨꯔꯥꯟꯒꯤ 14ꯁꯨꯕ ꯑꯥꯌꯥꯠ 40 ꯑꯃꯁꯨꯡ 41ꯗ ꯑꯁꯨꯝꯅ ꯍꯥꯏ: "رب اجعلني مقيم الصلاة ومن ذريتي ربنا وتقبل دعاء. ربنا اغفر لي ولوالدي وللمؤمنين يوم يقوم الحساب." ꯍꯥꯏꯔꯤꯕꯁꯤꯒꯤ ꯑꯥꯔꯊꯅ, ꯍꯦ ꯑꯩꯒꯤ ꯌꯣꯛꯄꯤ ꯊꯥꯛꯄꯤꯕ ꯃꯄꯨ, ꯑꯣꯏꯍꯟꯕꯤꯌꯨ ꯑꯩꯕꯨ ꯂꯦꯞꯇꯅ ꯅꯃꯥꯖ ꯄꯥꯡꯊꯣꯛꯄ ꯑꯃꯁꯨꯡ ꯑꯗꯨꯒ ꯑꯩꯒꯤ ꯏꯆꯥꯁꯤꯡꯕꯨꯁꯨ ꯑꯗꯨꯝꯅ꯫ ꯑꯩꯈꯣꯏꯒꯤ ꯌꯣꯛꯄꯤ ꯊꯥꯛꯄꯤꯕ ꯃꯄꯨ, ꯌꯥꯕꯤꯌꯨ ꯑꯩꯅ ꯅꯤꯖꯔꯤꯕꯁꯦ꯫ ꯑꯩꯈꯣꯏꯒꯤ ꯌꯣꯛꯄꯤ ꯊꯥꯛꯄꯤꯕ ꯃꯄꯨ, ꯉꯥꯛꯄꯤꯌꯨ ꯑꯩꯕꯨ, ꯑꯩꯒꯤ ꯏꯄꯥ ꯏꯃꯥꯕꯨ ꯑꯃꯗꯤ ꯊꯥꯖꯕꯁꯤꯡꯕꯨ ꯍꯤꯁꯥꯕ ꯇꯧꯕꯤꯒꯗꯕ ꯅꯨꯃꯤꯠ ꯑꯗꯨꯗ, ꯋꯥꯌꯦꯜ ꯅꯨꯃꯤꯠ ꯑꯗꯨꯗ꯫ ꯃꯊꯪꯗ ꯁꯨꯔꯥꯇꯨꯜ ꯀꯥꯐ, ꯁꯨꯔꯥ 18ꯁꯨꯕ, ꯑꯥꯌꯥꯠ 10ꯗ ꯁꯨꯝꯅ ꯇꯥꯛꯄꯤ ꯗꯨꯋꯥ ꯑꯃꯁꯨ: "ربنا آتنا من لدنك رحمة وهيئ لنا من أمرنا رشدا." ꯑꯩꯈꯣꯏꯒꯤ ꯌꯣꯛꯄꯤ ꯊꯥꯛꯄꯤꯕ ꯃꯄꯨ, ꯄꯤꯅꯕꯤꯌꯨ ꯑꯩꯈꯣꯏꯗ ꯅꯉꯣꯟꯗꯒꯤ ꯃꯤꯅꯨꯡꯁꯤ ꯑꯃꯁꯨꯡ ꯁꯤꯟꯕꯤꯌꯨ ꯑꯩꯈꯣꯏꯒꯤꯗꯃꯛ ꯑꯩꯈꯣꯏꯒꯤ ꯋꯥꯐꯝꯁꯤꯗ ꯑꯆꯨꯝꯕ ꯂꯝꯖꯤꯡ꯫ ꯁꯨꯔꯥ 18ꯁꯨꯕ ꯑꯥꯌꯥꯠ 10ꯅꯤ꯫ ꯃꯊꯪ ꯑꯃꯨꯛꯀ ꯁꯨꯔꯥ 23ꯁꯨꯕ ꯑꯥꯌꯥꯠ 83ꯗ ꯁꯨꯔꯥ ꯑꯟꯕꯤꯌꯥꯒꯤ ꯑꯁꯨꯝꯅ ꯑꯃꯨꯛ ꯗꯨꯋꯥ ꯑꯃ ꯌꯥꯎꯔꯤ: "رب أني مسني الضر وأنت أرحم الراحمين." ꯇꯁꯦꯡꯅꯃꯛ ꯑꯩꯕꯨ ꯁꯣꯛꯄꯤꯔꯦ ꯑꯋꯥ ꯑꯅꯥꯅ, ꯑꯗꯨꯒ ꯅꯪꯗꯤ ꯈ꯭ꯋꯥꯏꯗꯒꯤ ꯃꯤꯅꯨꯡꯁꯤ ꯂꯩꯕꯗꯨꯅꯤ, ꯃꯤꯅꯨꯡꯁꯤ ꯂꯩꯕꯁꯤꯡꯒꯤ꯫ ꯃꯊꯪꯗ ꯁꯨꯔꯥ, ꯍꯥꯏꯔꯤꯕ ꯁꯨꯔꯥ 23ꯁꯨꯕ ꯑꯟꯕꯤꯌꯥ, ꯑꯥꯌꯥꯠ 87ꯗ ꯁꯨꯝꯅ ꯇꯥꯛꯏ: "لا إله إلا أنت سبحانك إني كنت من الظالمين." ꯑꯥꯔꯊꯅ, ꯂꯩꯇꯦ ꯂꯥꯏ ꯑꯃꯠꯇ ꯅꯪ ꯅꯠꯇꯅ, ꯅꯇꯤꯛ ꯅꯉꯥꯜꯅꯤ ꯅꯪꯒꯤ, ꯅꯇꯤꯛ ꯅꯉꯥꯜꯅꯤ ꯅꯪꯒꯤ, ꯇꯁꯦꯡꯅꯃꯛ ꯑꯩꯗꯤ ꯑꯣꯏꯔꯨꯔꯦ ꯑꯔꯥꯟꯕ ꯇꯧꯕꯁꯤꯡꯒꯤ ꯃꯅꯨꯡꯗ꯫ ꯃꯊꯪꯗ ꯑꯥꯌꯥꯠ ꯑꯃꯁꯨ ꯌꯥꯎꯔꯤ, ꯗꯨꯋꯥ, ꯁꯨꯔꯥ ꯑꯜ ꯃꯨꯑꯃꯤꯅꯨꯟ, 23ꯁꯨꯕ ꯑꯥꯌꯥꯠ 109ꯗ ꯁꯨꯝꯅ ꯌꯥꯎꯏ: "ربنا آمنا فاغفر لنا وارحمنا وأنت خير الراحمين." ꯑꯩꯈꯣꯏꯒꯤ ꯌꯣꯛꯄꯤ ꯊꯥꯛꯄꯤꯕ ꯃꯄꯨ, ꯑꯩꯈꯣꯏ ꯊꯥꯖꯔꯦ, ꯑꯗꯨꯅ ꯀꯣꯛꯄꯤꯌꯨ ꯑꯩꯈꯣꯏꯕꯨ, ꯑꯗꯨꯒ ꯃꯤꯅꯨꯡꯁꯤ ꯂꯩꯕꯤꯌꯨ ꯑꯩꯈꯣꯏꯗ꯫ ꯅꯪꯗꯤ ꯈ꯭ꯋꯥꯏꯗꯒꯤ ꯐꯕꯗꯨꯅꯤ ꯃꯤꯅꯨꯡꯁꯤ ꯂꯩꯕꯁꯤꯡꯒꯤ꯫ ꯑꯃꯨꯛꯀꯁꯨ ꯗꯨꯋꯥ ꯑꯃ, ꯁꯨꯔꯥꯇꯨꯜ ꯐꯨꯔꯀꯥꯟ, ꯀꯨꯔꯥꯟꯒꯤ ꯁꯨꯔꯥ 25ꯁꯨꯕ, ꯑꯥꯌꯥꯠ 74ꯗ꯫ ربنا هب لنا من أزواجنا وذرياتنا قرة أعين واجعلنا للمتقين إماما. ꯑꯩꯈꯣꯏꯒꯤ ꯃꯄꯨ, ꯄꯤꯅꯕꯤꯌꯨ ꯑꯩꯈꯣꯏꯗ ꯑꯩꯈꯣꯏꯒꯤ ꯅꯨꯄꯤꯁꯤꯡꯗꯒꯤ ꯑꯃꯁꯨꯡ ꯑꯩꯈꯣꯏꯒꯤ ꯏꯆꯥꯁꯤꯡꯗꯒꯤ ꯑꯩꯈꯣꯏꯒꯤ ꯃꯤꯠꯁꯤꯡꯒꯤ ꯅꯨꯡꯉꯥꯏꯖꯕ ꯍꯥꯏꯕꯗꯨ, ꯑꯗꯨꯒ ꯁꯦꯝꯕꯤꯌꯨ ꯑꯩꯈꯣꯏꯕꯨ ꯆꯨꯝꯅ ꯆꯠꯆꯕꯁꯤꯡꯒꯤ ꯂꯨꯆꯤꯡꯕ ꯑꯣꯏꯅ꯫ ꯃꯊꯪꯗ ꯗꯨꯋꯥ ꯑꯃꯁꯨ ꯂꯩ, ꯁꯨꯔꯥ ꯑꯜ ꯀꯁꯁ, ꯁꯨꯔꯥ 28ꯁꯨꯕ, ꯑꯥꯌꯥꯠ 24ꯗ꯫ رب إني لما أنزلت إلي من خير فقير. ꯑꯥꯔꯊꯅ, ꯑꯩꯒꯤ ꯌꯣꯛꯄꯤ ꯊꯥꯛꯄꯤꯕ ꯃꯄꯨ, ꯇꯁꯦꯡꯅꯃꯛ ꯅꯪꯅ ꯑꯩꯉꯣꯟꯗ ꯊꯥꯗꯕꯤꯔꯛꯀꯗꯕ ꯑꯐꯕꯗꯣ ꯑꯩꯅ ꯀꯟꯅ ꯗꯔꯀꯥꯔ ꯑꯣꯏꯖꯔꯦ꯫ ꯃꯔꯤ ꯂꯩꯅꯅ ꯑꯀꯛꯅꯕ ꯑꯣꯏꯅꯕ ꯇꯝꯕꯤꯈꯤꯕ ꯗꯨꯋꯥ ꯑꯗꯨꯗꯤ ꯔꯃꯖꯥꯟ ꯊꯥ ꯑꯁꯤꯒꯤ ꯑꯁꯨꯝꯅ ꯑꯁꯨꯝꯅ ꯄꯜꯂꯤ꯫ ꯃꯁꯤ ꯍꯗꯤꯁ ꯑꯜ ꯀꯨꯕ꯭ꯔꯥ, ꯍꯗꯤꯁ ꯅꯝꯕꯔ 10714ꯗꯒꯤꯅꯤ꯫ اللهم إنك عفو تحب العفو فاعف عني. ꯑꯥꯔꯊꯅ, ꯍꯦ ꯑꯜꯂꯥꯍ, ꯊꯥꯡꯉꯩꯃꯛ ꯁꯦꯡꯅ ꯅꯪꯗꯤ ꯀꯣꯛꯄꯤ ꯍꯩꯕꯅꯤ, ꯑꯗꯨꯒ ꯅꯪꯗꯤ ꯀꯣꯛꯄꯤꯕꯕꯨ ꯄꯥꯝꯖꯕꯅꯤ, ꯑꯗꯨꯅ ꯑꯩꯕꯨ ꯀꯣꯛꯄꯤꯌꯨ꯫ ꯍꯗꯤꯁꯇꯒꯤ ꯔꯁꯨꯜꯅ ꯇꯝꯕꯤꯔꯝꯕ ꯗꯨꯋꯥ ꯈꯔ ꯑꯃꯨꯛ ꯄꯟꯖꯒꯦ꯫ ꯍꯗꯤꯁ ꯁꯍꯤ ꯃꯨꯁꯂꯤꯝ 2090, ꯚꯣꯂꯨꯝ ꯅꯝꯕꯔ 4 ꯀꯣ꯫ سبحان الله وبحمده عدد خلقه ورضي نفسه وزنة عرشه ومداد كلماته. ꯑꯥꯔꯊꯗꯤ, ꯑꯜꯂꯥꯍꯗꯤ ꯁꯦꯡꯕꯅꯤ, ꯑꯗꯨꯒ ꯊꯥꯒꯠꯄ ꯃꯉꯣꯟꯗꯅꯤ, ꯈꯨꯠꯁꯦꯝ ꯄꯨꯝꯕꯅ, ꯃꯥꯒꯤ ꯄꯦꯟꯕꯤꯕꯅ, ꯃꯥꯒꯤ ꯀꯣꯏꯔꯦꯜ ꯐꯝꯕꯥꯜꯒꯤ ꯑꯔꯨꯝꯕꯅ, ꯑꯃꯗꯤ ꯃꯥꯒꯤ ꯋꯥꯍꯩꯁꯤꯡꯒꯤ ꯁꯟꯗꯣꯛꯄꯅ꯫ ꯑꯇꯣꯞꯄ ꯍꯗꯤꯁ ꯑꯃꯗꯒꯤꯁꯨ ꯑꯜ ꯍꯀꯤꯝ ꯍꯗꯤꯁ 2000ꯗ ꯑꯁꯨꯝꯅ ꯄꯜꯂꯤ, "يا حي يا قيوم برحمتك أستغيث أصلح لي شأني كله ولا تكلني إلى نفسي طرفة عين." ꯍꯦ ꯍꯤꯡꯗꯨꯅ ꯂꯩꯕ, ꯍꯦ ꯀꯅꯥꯒꯤꯁꯨ ꯃꯈꯥ ꯄꯣꯟꯗꯕ, ꯅꯪꯒꯤ ꯃꯤꯅꯨꯡꯁꯤꯗ ꯑꯩꯅ ꯍꯤꯡꯖꯅꯕ ꯊꯤꯔꯤꯌꯦ꯫ ꯑꯩꯒꯤ ꯍꯤꯔꯝ ꯈꯨꯗꯤꯡꯃꯛꯇ ꯆꯨꯝꯊꯣꯛꯄꯤꯌꯣ, ꯑꯗꯨꯒ ꯑꯩꯕꯨ ꯏꯊꯟꯗ ꯊꯥꯗꯣꯛꯄꯤꯒꯅꯨ ꯃꯤꯀꯨꯞ ꯑꯃꯠꯇ꯫ ꯑꯁꯨꯝꯅ ꯍꯥꯏꯔꯤꯕ ꯗꯨꯋꯥꯁꯤꯡ ꯑꯁꯤ ꯊꯥꯁꯤꯒꯤ ꯑꯀꯛꯅꯕ ꯗꯨꯋꯥ ꯅꯠꯇꯦ, ꯑꯗꯨꯕꯨ ꯃꯁꯤꯁꯤꯡꯁꯤ ꯑꯩꯈꯣꯏꯅ ꯍꯤꯡꯂꯤꯕꯁꯤꯒꯤ ꯄꯨꯟꯁꯤꯗ ꯃꯔꯨꯑꯣꯏꯕ ꯗꯨꯋꯥꯁꯤꯡꯅꯤ꯫ ꯃꯁꯤ ꯍꯦꯟꯗꯣꯛꯅ ꯀꯨꯔꯥꯟꯗꯒꯤ ꯔꯕꯅꯥ, ꯑꯩꯈꯣꯏꯒꯤ ꯔꯕꯅꯥ ꯍꯥꯏꯅ, ꯑꯩꯈꯣꯏꯒꯤ ꯀꯨꯔꯥꯟꯗ ꯌꯥ ꯔꯕꯅꯥ, ꯔꯕꯅꯥꯅ ꯍꯧꯕ ꯑꯥꯌꯥꯠ ꯈꯔ ꯌꯥꯎꯔꯤ꯫ ꯍꯥꯏꯔꯤꯕ ꯔꯕꯅꯥꯁꯤꯡ ꯑꯗꯨ ꯑꯩꯈꯣꯏꯅ ꯆꯤꯟꯐꯥ ꯄꯨꯊꯣꯛꯑꯒ ꯀꯨꯔꯥꯟꯗꯒꯤ ꯑꯗꯨꯁꯤꯡ ꯑꯗꯨ ꯑꯩꯈꯣꯏ ꯅꯤꯖꯔꯁꯨ ꯑꯥꯔꯊꯒ ꯂꯣꯏꯅꯅ ꯁꯣꯟꯕ ꯀꯥꯏꯗꯦ꯫ ꯗꯨꯋꯥ ꯈꯛꯀꯤ ꯏꯕ ꯂꯥꯏꯔꯤꯛ ꯃꯆꯥ ꯃꯁꯅꯨꯟ ꯗꯨꯋꯥ ꯍꯥꯏꯅꯁꯨ ꯕꯖꯥꯔꯗ ꯂꯩꯕꯅꯤ, ꯑꯗꯨꯗꯁꯨ ꯌꯦꯡꯉꯒ ꯑꯩꯈꯣꯏꯅ ꯑꯗꯨꯝ ꯄꯥꯔꯒ ꯍꯣꯠꯅꯔꯒ ꯈꯪꯕ ꯌꯥꯏ꯫ ꯑꯗꯨꯅ ꯔꯝꯖꯥꯟ ꯊꯥꯁꯤꯒꯤ ꯀꯥꯟꯅꯕ ꯗꯨꯋꯥꯒ ꯂꯣꯏꯅꯅ ꯑꯜꯂꯥꯍꯗ ꯅꯤꯖꯍꯧꯕ, ꯍꯥꯏꯖꯍꯧꯕ ꯃꯇꯝ ꯑꯣꯏꯕꯅ, ꯍꯥꯏꯔꯤꯕ ꯗꯨꯋꯥꯁꯤꯡ ꯑꯁꯤ ꯑꯩꯈꯣꯏꯅ ꯄꯟꯖꯈꯤꯕ ꯗꯨꯋꯥꯁꯤꯡ ꯑꯁꯤ ꯈꯛꯇꯁꯨ ꯈꯔ ꯃꯌꯥꯝꯅ ꯑꯩꯅ, ꯑꯩꯈꯣꯏꯅ ꯃꯌꯥꯝꯅ ꯄꯤꯈ꯭ꯔꯤꯕ, ꯃꯌꯥꯝꯗ ꯑꯩꯅ ꯄꯤꯈ꯭ꯔꯤꯕ ꯑꯁꯤꯗꯒꯤ ꯀꯨꯔꯥꯟ ꯐꯛꯀꯠꯂꯒ ꯑꯥꯌꯥꯠꯁꯤꯡ ꯑꯗꯨ ꯌꯦꯡꯉꯒ ꯆꯤꯟꯐꯥꯁꯤꯡ ꯄꯨꯊꯣꯛ ꯄꯥꯔꯒ ꯃꯗꯨꯒꯤ ꯀꯥꯟꯅꯕ ꯂꯧꯃꯤꯟꯅꯁꯤ꯫ ꯑꯁꯤ ꯍꯥꯏꯔꯒ ꯉꯁꯤꯒꯤ ꯑꯩ ꯃꯐꯝ ꯑꯁꯤꯗ ꯂꯣꯏꯁꯤꯟꯖꯔꯒꯦ꯫